ꯊꯣꯏꯕꯤꯒꯤ ꯃꯆꯥ ꯄꯣꯛꯑꯦ꯫ ꯅꯨꯡꯁꯤꯗ꯭ꯔꯦ꯫ ꯉꯥꯏꯈꯣ, ꯃꯃꯥ ꯐꯖꯅ ꯑꯝꯇ ꯇꯩꯊꯣꯛꯄꯤꯒꯦ꯫ ꯉꯥꯏꯈꯣꯁꯦ꯫ ꯃꯃꯥ ꯑꯝꯇꯅꯦ, ꯅꯅꯥꯁꯦ ꯆꯣꯠꯂꯦ꯫ ꯉꯥꯏꯈꯣ, ꯉꯥꯏꯈꯣ꯫ ꯉꯥꯏꯈꯣ, ꯉꯥꯏꯈꯣ, ꯃꯃꯥꯅꯅꯦ ꯁꯤ ꯑꯝꯇ ꯐꯖꯅ ꯇꯩꯊꯣꯛꯄꯤꯒꯦ꯫ ꯑꯩꯒꯤ ꯅꯅꯥꯁꯦ ꯅꯨꯡꯁꯤꯕ ꯑꯃ ꯄꯣꯛꯂꯦꯅꯦ꯫ ꯅꯨꯡꯁꯤꯗ꯭ꯔꯦ ꯌꯦꯡꯉꯨ꯫ ꯅꯨꯡꯁꯤꯗ꯭ꯔꯦ ꯌꯦꯡꯉꯨ ꯌꯥ꯫ ꯇꯨ, ꯇꯨ, ꯅꯅꯥ ꯄꯣꯛꯂꯦ꯫ ꯑꯩꯈꯣꯏ ꯅꯅꯥ ꯄꯣꯛꯂꯦ꯫ ꯄꯣꯛꯀꯦ, ꯇꯨ, ꯇꯨ, ꯅꯅꯥ ꯄꯣꯛꯂꯦ꯫ ꯎꯔꯕ? ꯅꯪꯒꯤꯅꯦ, ꯅꯅꯥ ꯄꯣꯛꯂꯦ, ꯌꯦꯡꯉꯨ ꯇꯨ꯫ ꯉꯥꯏꯈꯣ, ꯉꯥꯏꯈꯣ, ꯉꯥꯏꯈꯣ꯫ ꯍꯔꯥꯎꯔꯤꯁꯦ ꯌꯦꯡꯉꯣ꯫ ꯇꯥꯏꯕꯪꯄꯥꯟꯗ ꯏꯆꯥ ꯂꯥꯛꯑꯦꯅ ꯍꯔꯥꯎꯔꯤꯕ꯫ ꯇꯥꯏꯕꯪꯄꯥꯟꯗ ꯏꯆꯥ ꯂꯥꯛꯑꯦ꯫ ꯃꯃꯥ ꯑꯣꯏꯕꯤꯅ ꯀꯌꯥ ꯍꯔꯥꯎꯔꯦ ꯍꯧꯖꯤꯛ, ꯏꯆꯥꯁꯦ ꯇꯥꯏꯕꯪꯄꯥꯟꯗ ꯂꯥꯛꯑꯦ ꯍꯥꯏꯗꯅ꯫ ꯉꯥꯏꯈꯣꯁꯦ, ꯉꯥꯏꯈꯣꯁꯦ, ꯌꯥꯔꯦꯁꯦ, ꯃꯃꯥ ꯇꯞ ꯇꯞ ꯇꯧꯔꯛꯀꯦꯁꯦ꯫ ꯏꯁ, ꯅꯪꯁꯨ ꯌꯥꯎꯔꯛꯏꯕ? ꯌꯥꯔꯦ, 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 ꯃꯃꯥꯗ ꯂꯦꯜꯂꯛꯑꯅꯨ ꯇꯩꯁꯦ꯫ ꯂꯣꯏꯗꯣꯔꯦ, ꯂꯣꯏꯗꯣꯔꯦ꯫ ꯏꯁ, ꯏꯁ, ꯇꯧꯔꯤꯁꯦ ꯌꯦꯡꯉꯨ, ꯇꯧꯔꯤꯁꯦ ꯌꯦꯡꯉꯨ꯫ ꯉꯥꯏꯈꯣꯅꯦ, ꯏꯃꯥ꯫ ꯂꯦꯡꯉꯤꯁꯦ ꯌꯦꯡꯉꯨ꯫ ꯏꯁ, ꯃꯃꯥꯅꯁꯨ ꯂꯦꯛꯄꯤꯔꯦꯅꯦ꯫ ꯃꯥꯏ ꯃꯥ꯫ ꯏꯁ, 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 ꯂꯣꯏꯔꯦ, ꯂꯣꯏꯔꯦ, ꯂꯣꯏꯔꯦ꯫ ꯏꯁ, ꯏꯁ, ꯏꯁ꯫ ꯉꯥꯏꯈꯣ, ꯉꯥꯏꯈꯣ, ꯉꯥꯏꯈꯣ꯫ ꯇꯧꯔꯤꯁꯦ, ꯇꯧꯔꯤꯁꯦ ꯌꯦꯡꯉꯨ꯫ ꯏꯆꯥ ꯊꯣꯏꯕ, ꯃꯔꯝ ꯃꯣꯛꯄꯅꯤ, ꯃꯔꯝ ꯃꯣꯛꯄꯅꯤ꯫ ꯂꯥꯕꯅꯤ ꯄꯣꯛꯂꯛꯏꯁꯦ꯫ ꯂꯥꯕ ꯃꯆꯥ ꯊꯣꯏꯕꯤꯅꯦ ꯄꯣꯛꯂꯛꯏꯁꯦ꯫